ꯀꯪꯒ꯭ꯔꯦꯁꯀꯤ ꯋꯥꯔꯀꯤꯡ ꯄ꯭ꯔꯁꯤꯗꯦꯟ ꯑꯃ ꯑꯣꯏꯅ ꯑꯩꯍꯥꯛꯅ ꯋꯥ ꯉꯥꯡꯖꯗ꯭ꯔꯤꯉꯩ ꯃꯃꯥꯡꯗ ꯂꯦꯡꯕꯤꯔꯛꯂꯤꯕ ꯁ꯭ꯇꯦꯠꯀꯤ ꯋꯥꯔꯀꯤꯡ ꯄ꯭ꯔꯁꯤꯗꯦꯟ ꯑꯣꯅꯔꯦꯕꯜ ꯗꯦꯕꯕ꯭ꯔꯇ, ꯂꯣꯏꯅ ꯂꯣꯏꯅꯅ ꯃꯣꯏꯔꯥꯡ ACꯒꯤ ꯑꯦꯛꯁ MLA P ꯁꯔꯠꯆꯟꯗ꯭ꯔ ꯑꯃꯗꯤ ꯉꯁꯤ ꯀꯟꯐꯔꯦꯟꯁꯁꯤꯗ ꯂꯦꯡꯕꯤꯔꯛꯂꯤꯕ ꯏꯀꯥꯏ ꯈꯨꯝꯅꯖꯔꯤꯕ ꯅꯨꯄꯤꯁꯤꯡꯒꯤ ꯄꯨꯝꯅꯃꯛꯀꯤ ꯃꯐꯝꯗ ꯑꯩꯍꯥꯛ ꯋꯥꯍꯩ ꯈꯔ ꯊꯝꯖꯒꯦ꯫ ꯑꯩꯈꯣꯏ ꯃꯅꯤꯄꯨꯔꯗ ꯗꯕꯜ ꯏꯟꯖꯤꯟꯒꯤ ꯁꯔꯀꯥꯔ ꯂꯩꯔꯦ ꯍꯥꯏꯅ ꯍꯔꯥꯎꯖꯔꯝꯕ, ꯄꯥꯔꯇꯤꯒꯤ ꯗꯣꯂꯥ ꯗꯣꯂꯤ ꯊꯤꯗꯕꯤꯗ ꯑꯩꯈꯣꯏ ꯃꯅꯤꯄꯨꯔꯁꯤ ꯌꯥꯝ ꯁꯣꯠꯊꯔꯝꯕꯁꯤ ꯈ꯭ꯋꯥꯏꯗꯒꯤ ꯆꯥꯎꯈꯠꯄ ꯁ꯭ꯇꯦꯠ ꯑꯃ ꯑꯣꯏꯔꯅꯤꯅ ꯍꯔꯥꯎꯖꯔꯝꯕꯗꯣ, ꯂꯥꯏꯕꯛ ꯊꯤꯕꯗꯤ 2023ꯒꯤ ꯃꯦꯒꯤ ꯇꯥꯡ 3ꯗ ꯃꯅꯤꯄꯨꯔꯗ ꯁꯨꯛꯊꯥ ꯊꯥꯖꯗꯕ ꯊꯧꯗꯣꯛ ꯑꯃꯅ ꯑꯩꯈꯣꯏ ꯃꯩꯇꯩ ꯀꯝꯃꯨꯅꯤꯇꯤꯒꯤ ꯃꯊꯛꯇ ꯂꯥꯟꯗꯥꯔꯛꯄꯅꯤ ꯍꯥꯏꯅ ꯂꯧꯕ ꯇꯥꯏ꯫ ꯀꯨꯀꯤ ꯅꯥꯔꯀꯣ ꯇꯦꯔꯣꯔꯤꯁ ꯍꯥꯏꯅ ꯈꯪꯅꯕ ꯀꯝꯃꯨꯅꯤꯇꯤꯁꯤꯅ ꯉꯁꯤ ꯐꯥꯎꯕ ꯃꯩꯇꯩꯒꯤ ꯃꯊꯛꯇ ꯂꯥꯟ ꯇꯥꯔꯛꯇꯨꯅ ꯃꯅꯤꯄꯨꯔꯒꯤ ꯆꯥꯎꯈꯠ ꯊꯧꯔꯥꯡꯒꯤ ꯂꯝꯕꯤꯗ ꯑꯄꯟꯕ ꯄꯤꯔꯤ꯫ ꯑꯩꯅ ꯂꯥꯛꯆꯅꯤꯡꯉꯤꯕ ꯋꯥꯐꯝꯗꯤ, ꯍꯟꯗꯛ ꯏꯀꯨꯏ ꯀꯨꯏꯗꯅ ꯍꯧꯖꯤꯛ ꯑꯩꯈꯣꯏꯅ ꯄꯟꯅꯔꯤꯕ ꯀꯨꯀꯤ ꯀꯥꯡꯕꯨꯁꯤꯅ ꯇꯦꯔꯣꯔꯤꯁꯅꯤ ꯃꯈꯣꯏꯁꯤ ꯍꯥꯏꯁꯤ ꯚꯥꯔꯠ ꯁꯔꯀꯥꯔꯅꯁꯨ ꯔꯤꯀꯣꯛꯅꯥꯏꯖ ꯇꯧꯔꯦ, ꯃꯅꯤꯄꯨꯔ ꯁꯔꯀꯥꯔꯅꯁꯨ ꯔꯤꯀꯣꯛꯅꯥꯏꯖ ꯇꯧꯔꯦ꯫ ꯃꯈꯣꯏꯁꯦ ꯗ꯭ꯔꯒꯀꯤ ꯀꯔꯕꯥꯔꯗ ꯈ꯭ꯋꯥꯏꯗꯒꯤ ꯆꯦꯟꯅꯕ ꯀꯥꯡꯕꯨꯅꯤ ꯍꯥꯏ꯫ ꯑꯗꯨ ꯑꯣꯏꯔꯒꯗꯤ ꯑꯩꯅ ꯊꯝꯖꯅꯤꯡꯉꯤꯕ ꯑꯄꯤꯜꯗꯤ, ꯃꯈꯣꯏꯅ ꯑꯩꯈꯣꯏꯒꯤ ꯆꯤꯡꯈꯣꯡꯁꯤꯗ ꯂꯝꯕꯤ ꯑꯁꯥꯡꯕ ꯑꯃꯈꯛ ꯁꯦꯝꯖꯤꯜꯂꯒ, ꯃꯈꯣꯏꯅ ꯁꯤꯗ ꯗꯦ ꯇꯨ ꯗꯦ, ꯗꯦ ꯅꯥꯏꯠ ꯃꯈꯣꯏꯅ ꯀꯔꯕꯥꯔ ꯇꯧꯏ ꯍꯥꯏꯕꯁꯤ ꯀꯅꯥꯒꯨꯝꯕ ꯃꯤꯌꯥꯝꯁꯤꯡꯅ ꯍꯥꯏꯅꯔꯛꯄꯗ ꯑꯩꯈꯣꯏ ꯇꯥꯖꯩ꯫ ꯑꯗꯨ ꯑꯣꯏꯔꯒꯗꯤ ꯃꯈꯣꯏꯁꯤ ꯑꯩꯈꯣꯏꯒꯤ ꯅꯥꯔꯀꯣ ꯇꯦꯔꯣꯔꯤꯁꯅꯤ ꯍꯥꯏꯅ ꯔꯤꯀꯣꯛꯅꯥꯏꯖ ꯇꯧꯕꯤꯔꯕꯅꯤꯅ, ꯁꯔꯀꯥꯔꯁꯤꯅ ꯃꯈꯣꯏꯁꯤ ꯊꯤꯡꯗ꯭ꯔꯤꯕꯒꯤ ꯃꯔꯝ ꯀꯔꯤꯒꯤꯅꯣ? ꯍꯥꯏꯔꯤꯕ ꯂꯝꯕꯤꯁꯤꯗ ꯃꯈꯣꯏꯁꯦ ꯐ꯭ꯔꯤ ꯑꯣꯏꯅ ꯆꯠꯍꯜꯂꯤꯕꯒꯤ ꯃꯔꯝꯅ ꯀꯔꯤꯒꯤꯅꯣ ꯍꯥꯏꯕꯁꯤ ꯉꯁꯤꯒꯤ ꯄꯥꯜꯂꯤꯕ ꯂꯩꯉꯥꯛꯁꯤꯗ ꯑꯩꯍꯥꯛꯅ ꯍꯪꯖꯅꯤꯡꯕꯒꯤ ꯋꯥꯐꯝꯅꯤ꯫ ꯃꯁꯤ ꯑꯊꯨꯕ ꯃꯇꯝꯗ ꯂꯩꯉꯥꯛꯁꯤꯅ ꯍꯥꯏꯔꯤꯕ ꯅꯥꯔꯀꯣ ꯇꯦꯔꯣꯔꯤꯁꯁꯤꯡꯁꯦ ꯃꯈꯣꯏꯒꯤ ꯃꯊꯛꯇ ꯑꯦꯛꯁꯟ ꯂꯧꯈꯠꯄꯤꯗꯨꯅ ꯃꯈꯣꯏꯁꯤ ꯑꯩꯈꯣꯏꯒꯤ ꯌꯦꯛꯅꯕꯅꯤ ꯍꯥꯏꯕꯁꯤꯃ ꯇꯁꯦꯡ ꯇꯁꯦꯡꯅ ꯎꯠꯄꯤꯔꯒꯗꯤ ꯑꯩꯈꯣꯏ ꯃꯤꯆꯝ ꯄ꯭ꯔꯖꯥ ꯑꯩꯈꯣꯏ ꯃꯌꯥꯝꯁꯦ ꯑꯩꯈꯣꯏ ꯁꯥꯟꯇꯤ ꯐꯪꯒꯅꯤ ꯍꯥꯏꯕ ꯋꯥꯐꯝꯁꯤ ꯊꯝꯖꯒꯦ꯫ ꯑꯗꯨꯒ ꯑꯔꯣꯏꯕꯗ ꯑꯩ ꯌꯥꯝ ꯇꯦꯟꯅ ꯊꯝꯖꯒꯦ꯫ ꯍꯧꯖꯤꯛ ꯉꯁꯤ ꯑꯩꯈꯣꯏꯒꯤ ꯇꯪꯗꯨ ꯂꯩꯇꯥꯗ꯭ꯔꯕ, ꯑꯩꯈꯣꯏꯒꯤ ꯔꯤꯂꯤꯐꯇ ꯂꯩꯔꯤꯕ ꯃꯤ 70,000ꯒꯤ ꯃꯊꯛꯇ ꯂꯩꯔꯤꯕꯁꯤꯡꯁꯦ, ꯃꯁꯤꯅ ꯅꯣꯡꯃ ꯅꯣꯡꯃꯒꯤ ꯋꯥꯀꯠꯂꯛꯄ ꯃꯌꯥꯝꯁꯤꯁꯨ ꯇꯥꯖꯕꯗ ꯑꯩꯈꯣꯏ ꯑꯁꯨꯛꯀꯤ ꯃꯇꯤꯛ ꯊꯋꯥꯏ ꯅꯨꯡꯉꯥꯏꯇꯦ꯫ ꯑꯩꯈꯣꯏꯒꯤ ꯄꯥꯔꯇꯤꯒꯤ ꯃꯥꯏꯀꯩꯗꯩꯁꯨ ꯀꯔꯤꯒꯨꯝꯕ ꯃꯇꯝꯗ ꯑꯩꯈꯣꯏ ꯑꯉꯝꯕ ꯃꯇꯦꯡ ꯌꯥꯝ ꯄꯥꯡꯉꯤ꯫ ꯑꯗꯨ ꯑꯣꯏꯔꯁꯨ ꯁꯔꯀꯥꯔꯁꯤꯅ ꯍꯦꯟꯅ ꯃꯈꯣꯏꯒꯤ ꯗꯥꯏꯇ ꯂꯧꯕꯤꯔꯤꯕꯅꯤ꯫ ꯑꯗꯨ ꯑꯣꯏꯔꯒꯁꯨ ꯅꯣꯡꯃ ꯅꯣꯡꯃꯒꯤ ꯃꯈꯣꯏꯒꯤ ꯑꯋꯥꯕ, ꯃꯈꯣꯏꯒꯤ ꯌꯨꯝ ꯂꯩ ꯃꯥꯡꯍꯟꯈꯤꯕ ꯃꯌꯥꯝ ꯑꯁꯦ ꯔꯦꯁꯇꯣꯔ ꯇꯧꯅꯅꯕ ꯁꯔꯀꯥꯔꯁꯤꯅ ꯀꯔꯤ ꯄꯣꯂꯤꯁꯤ ꯄꯥꯏꯈꯠꯄꯤꯔꯒꯦ ꯍꯥꯏꯕꯁꯦ ꯅꯣꯡꯃꯒꯤ ꯀꯥꯡꯗꯅ ꯃꯦꯗꯤꯌꯥꯗ ꯀꯔꯤꯗ ꯇꯞꯇꯅ ꯐꯣꯡꯗꯣꯔꯛꯄꯁꯦ, ꯃꯁꯤꯃꯁꯨ ꯑꯩꯈꯣꯏ ꯌꯥꯝ ꯅꯨꯡꯉꯥꯏꯖꯗꯦ꯫ ꯂꯩꯉꯥꯛꯁꯤꯅ ꯑꯊꯨꯕ ꯃꯇꯝꯗ ꯃꯁꯤꯁꯨ ꯃꯈꯣꯏꯒꯤ ꯔꯦꯁꯇꯣꯔ ꯇꯧꯅꯅꯕ ꯄꯣꯂꯤꯁꯤ ꯑꯊꯨꯕ ꯃꯇꯝꯗ ꯁꯦꯝꯍꯟꯖꯅꯤꯡꯕꯒꯤ ꯑꯄꯥꯝꯕ ꯂꯩꯖꯩ꯫ ꯋꯥꯐꯝ ꯈꯔꯁꯦ ꯊꯝꯖꯔꯒ ꯑꯩꯍꯥꯛ ꯇꯦꯟꯁꯤꯟꯖꯒꯦ꯫ ꯉꯁꯥꯏ ꯑꯩꯒꯤ ꯃꯃꯤꯡꯗꯨ ꯄꯟꯖꯍꯧꯗ꯭ꯔꯦ꯫ ꯂꯝꯕꯤꯁꯦ ꯖꯔꯃꯟ ꯔꯣꯗ ꯍꯥꯏꯅ ꯈꯪꯅꯕ ꯃꯅꯤꯡꯁꯤꯗ ꯂꯩꯕ ꯂꯝꯕꯤꯅꯤ꯫ ꯃꯁꯤꯅ ꯑꯩꯈꯣꯏꯗ ꯄꯤꯔꯤꯕ ꯗꯤꯁꯇꯔꯕꯦꯟꯁꯁꯦ, ꯑꯩꯈꯣꯏ ꯃꯩꯇꯩ ꯍꯥꯏꯕ ꯀꯥꯡꯂꯨꯞ ꯑꯁꯤꯅ ꯑꯩꯈꯣꯏꯒꯤ ꯏꯕꯨꯙꯧ ꯊꯥꯡꯖꯤꯡ ꯍꯥꯏꯕ, ꯑꯩꯈꯣꯏꯒꯤꯗꯤ ꯏꯄꯥ ꯏꯄꯨ ꯍꯥꯛꯇꯛꯇꯒꯤ ꯄꯥꯔꯤ ꯄꯨꯔꯤꯗꯒꯤ ꯑꯩꯈꯣꯏꯅ ꯄꯨꯖꯥ ꯇꯧꯖꯕ, ꯑꯩꯈꯣꯏꯅ ꯏꯁꯣꯔꯅꯦꯅ ꯂꯥꯠꯆꯕ ꯃꯐꯝꯁꯦ ꯆꯪꯕ ꯌꯥꯍꯟꯗ꯭ꯔꯦ꯫ ꯑꯗꯨꯗꯒꯤ ꯀꯧꯕ꯭ꯔꯨ ꯆꯪꯕ ꯌꯥꯍꯟꯗ꯭ꯔꯦ꯫ ꯑꯁꯤꯒꯨꯝꯕ ꯃꯔꯨ ꯑꯣꯏꯅ ꯍꯧꯖꯤꯛ ꯊꯥꯡꯖꯤꯡꯁꯤ ꯆꯪꯕ ꯌꯥꯗ꯭ꯔꯦ, ꯃꯈꯣꯏꯅ ꯑꯣꯀꯨꯄꯥꯏ ꯇꯧꯁꯤꯟꯈ꯭ꯔꯦ꯫ ꯃꯁꯤ ꯀꯔꯤꯒꯤꯅꯣ ꯁꯔꯀꯥꯔꯁꯤꯅ ꯍꯧꯖꯤꯛ ꯐꯥꯎꯕ ꯇꯨꯃꯤꯟꯅ ꯂꯩꯕꯤꯔꯤꯁꯦ? ꯃꯁꯤ ꯑꯊꯨꯕ ꯃꯇꯝꯗ ꯍꯥꯡꯗꯣꯛꯍꯟꯗꯨꯅ ꯍꯥꯏꯔꯤꯕ ꯖꯔꯃꯟ ꯔꯣꯗꯁꯤ ꯊꯤꯡꯖꯤꯟꯕꯤꯔꯣ, ꯃꯁꯤꯗ ꯆꯠꯂꯤꯕ ꯄꯣꯠ ꯈꯨꯗꯤꯡꯃꯛꯁꯤ ꯐꯥꯖꯤꯟꯕꯤꯔꯣ꯫ ꯃꯈꯣꯏ ꯇꯦꯔꯣꯔꯤꯁꯅ ꯍꯥꯏꯔꯕꯅꯦ, ꯇꯦꯔꯣꯔꯤꯁꯀꯤ ꯂꯝꯕꯤ ꯑꯣꯏꯈ꯭ꯔꯦ꯫ ꯃꯁꯤ ꯁꯔꯀꯥꯔꯁꯤꯅ ꯑꯊꯨꯕ ꯃꯇꯝꯗ ꯑꯦꯛꯁꯟ ꯂꯧꯈꯠꯄꯤꯌꯨ ꯍꯥꯏꯕꯁꯤꯃ ꯊꯝꯖꯒꯦ꯫ ꯌꯥꯝ ꯐꯩ꯫